ꯍꯦꯜꯂꯣ ꯃꯌꯥꯝ, ꯒꯨꯗ ꯃꯣꯔꯅꯤꯡ꯫ ꯍꯧꯖꯤꯛꯇꯣ ꯑꯌꯨꯛꯅꯤ ꯃꯌꯥꯝ꯫ ꯑꯩꯁꯨ ꯏꯔꯨ ꯃꯥꯏꯊꯅ ꯂꯣꯏꯔꯦ, ꯐ꯭ꯔꯦꯁ ꯑꯣꯏꯔꯦ꯫ ꯉꯁꯤꯁꯦ ꯑꯉꯥꯡꯒꯤ ꯑꯦꯛꯖꯥꯝꯅꯤ, ꯏꯆꯥꯅꯨꯄꯤꯒꯤꯁꯨ ꯏꯆꯥꯅꯨꯄꯥꯒꯤꯁꯨ ꯑꯅꯤꯃꯛꯀꯤ ꯑꯦꯛꯖꯥꯝꯅꯤ꯫ ꯃꯣꯏꯗꯣ ꯍꯧꯖꯤꯛ ꯄꯨꯡ 7:30ꯗ ꯃꯣꯏꯕꯥꯅꯤꯃꯛ ꯁ꯭ꯀꯨꯜ ꯆꯠꯈ꯭ꯔꯦ꯫ ꯑꯗꯣ ꯑꯉꯥꯡ ꯑꯅꯤ ꯁ꯭ꯀꯨꯜ ꯆꯠꯈ꯭ꯔꯕꯅꯤꯅ ꯑꯩꯁꯨ ꯊꯕꯛ ꯂꯣꯏꯔꯦ꯫ ꯑꯗꯣ ꯉꯁꯤꯗꯤꯀꯣ ꯃꯌꯥꯝ, ꯑꯩꯒꯤ ꯍꯣꯝ ꯇꯨꯔꯕꯨꯗꯤ ꯎꯠꯆꯔꯔꯣꯏ꯫ ꯑꯗꯣ ꯑꯩ ꯉꯁꯤꯗꯤ ꯀꯩꯅꯣ, ꯊꯔꯣꯏ ꯊꯣꯡꯉꯛꯀꯦ꯫ ꯑꯩꯅ ꯉꯔꯥꯡꯗꯣ ꯖꯤꯔꯤꯗꯒꯤ ꯍꯜꯂꯛꯄ ꯃꯇꯝꯗ ꯊꯔꯣꯏ ꯐꯪꯉꯛꯑꯦꯕ, ꯊꯔꯣꯏ ꯂꯝꯕꯤꯗꯒꯤ ꯂꯩꯔꯛꯑꯦ꯫ ꯂꯝꯕꯤꯗ ꯍꯥꯏꯗꯤ ꯖꯤꯔꯤ ꯕꯖꯥꯔꯗꯒꯤ, ꯕꯣꯔꯣ ꯕꯖꯥꯔ, ꯀꯩꯅꯣ, ꯕꯥꯎꯄꯨꯔꯥ ꯕꯖꯥꯔꯗꯒꯤ ꯊꯔꯣꯏ ꯂꯩꯔꯛꯑꯦ꯫ ꯑꯗꯨꯒꯤ ꯊꯔꯣꯏꯗꯣ ꯉꯁꯤ ꯊꯣꯡꯕꯗꯣ ꯈꯤꯇꯪ ꯈꯤꯇꯪ ꯎꯠꯂꯛꯀꯦ, ꯑꯗꯨꯒ ꯆꯥꯕꯗꯣ ꯍꯣꯔꯦꯟ ꯎꯠꯂꯛꯑꯒꯦ꯫ ꯑꯗꯣ ꯀꯩꯅꯣ, ꯀꯅꯥꯅꯣ ꯑꯩꯒꯤ ꯆꯦꯅꯦꯜꯒꯤ ꯀꯅꯥꯅꯣ ꯑꯃ ꯍꯥꯏꯔꯛꯄꯅꯦ, ꯇꯤꯖꯤ, ꯀꯅꯥꯅꯣꯝ ꯍꯥꯏꯕꯅꯤꯅꯦ, ꯃꯥꯒꯤ ꯃꯃꯤꯡꯗꯣ ꯍꯦꯛꯇ ꯀꯥꯎꯊꯣꯛꯏꯕꯀꯣ꯫ ꯃꯥꯅ ꯊꯔꯣꯏ ꯊꯣꯡꯕ ꯆꯥꯔꯣꯏꯗꯣ ꯑꯩ ꯉꯁꯤ ꯐꯥꯎꯕ ꯀꯥꯎꯗꯦꯕ꯫ ꯑꯩꯁꯨ ꯃꯌꯥꯝ ꯑꯃ ꯍꯥꯏꯔꯛꯑꯦꯕꯀꯣ, ꯀꯩꯅꯣ, ꯑꯣꯛ ꯊꯣꯡꯕ, ꯄꯤꯛ ꯊꯣꯡꯕꯁꯨ ꯆꯥꯔꯛꯑꯣ ꯍꯥꯏ꯫ ꯑꯗꯣ ꯄꯤꯛꯇꯨꯗꯤ ꯑꯩ ꯆꯥꯗꯦꯕ꯫ ꯑꯗꯩ ꯑꯃꯅꯁꯨ ꯍꯥꯏ, ꯆꯤꯛꯀꯟ ꯊꯣꯡꯕ ꯆꯥꯔꯛꯑꯣ ꯍꯥꯏꯌꯦ꯫ ꯆꯤꯛꯀꯟꯗꯨꯕꯨꯗꯤ ꯆꯥꯒꯅꯤ꯫ ꯉꯥꯏꯈꯣ, ꯆꯤꯛꯀꯟꯗꯣ ꯈꯤꯇꯪ ꯏꯪꯈꯤꯒꯦ꯫ ꯑꯗꯣ ꯑꯍꯥꯟꯕ ꯊꯔꯣꯏ ꯊꯣꯡꯕꯁꯦ ꯍꯥꯟꯅ ꯆꯥꯒꯦ꯫ ꯑꯗꯣ ꯉꯁꯤ ꯑꯩ ꯊꯔꯣꯏ ꯊꯣꯡꯒꯅꯤ꯫ ꯊꯔꯣꯏꯗꯣ ꯑꯍꯥꯎꯕ ꯊꯔꯣꯏꯅꯤ, ꯊꯔꯣꯏ ꯅꯤꯡꯒꯥꯏꯕꯤꯅꯤ꯫ ꯖꯤꯔꯤꯗꯒꯤ ꯂꯩꯔꯛꯏꯅꯤ꯫ ꯀꯦꯖꯤꯗ ꯂꯨꯄꯥ 60 ꯇꯥꯔꯛꯏ꯫ ꯑꯩꯈꯣꯏꯒꯤ ꯁꯤꯗꯗꯤ ꯀꯦꯖꯤꯗ ꯂꯨꯄꯥ 50, 40, 50 ꯑꯗꯨꯃꯥꯏꯅ ꯇꯥꯕ꯭ꯔꯣ? ꯖꯤꯔꯤꯗꯒꯤ ꯀꯦꯖꯤꯗ ꯂꯨꯄꯥ 60 ꯇꯥꯔꯛꯏ꯫ ꯑꯗꯣ ꯊꯔꯣꯏ ꯊꯣꯡꯕ ꯎꯠꯂꯛꯀꯦ, ꯍꯥꯏꯗꯤ ꯊꯔꯣꯏ ꯊꯣꯡꯕꯗꯣ ꯈꯤꯇꯪ ꯎꯠꯂꯛꯀꯦ, ꯑꯗꯨꯒ ꯍꯣꯔꯦꯟ ꯆꯥꯕꯗꯣ ꯑꯗꯨꯒꯤ ꯚꯤꯗꯤꯑꯣ ꯑꯣꯏꯅ ꯎꯠꯂꯒꯦ꯫ ꯑꯗꯨꯒ ꯑꯍꯥꯟꯕꯗ ꯑꯩ ꯃꯌꯥꯝꯗ ꯀꯩꯅꯣꯝꯃ ꯎꯍꯟꯒꯦ꯫ ꯑꯩꯅ ꯖꯤꯔꯤꯕꯥꯝꯗꯒꯤ ꯂꯩꯔꯛꯄꯅꯤ꯫ ꯌꯦꯡꯕꯤꯌꯨ ꯃꯌꯥꯝ, ꯑꯁꯤꯒꯤ ꯔꯦꯛꯁꯤ ꯌꯦꯡꯉꯨꯁꯦ꯫ ꯑꯩ ꯁꯝꯁꯦ ꯂꯣꯏ ꯆꯣꯠꯂꯦꯕꯀꯣ, ꯑꯗꯨꯒ ꯑꯩꯅ ꯁꯝꯁꯦ ꯄꯨꯟꯁꯤꯟꯗꯕꯅꯦꯕ꯫ ꯁꯤ ꯃꯌꯥꯝ ꯌꯦꯡꯉꯨꯁꯦ꯫ ꯑꯁꯤꯒꯤ ꯔꯦꯛꯁꯦ ꯁ꯭ꯇꯦꯞ ꯑꯃ, ꯑꯅꯤ, ꯑꯍꯨꯝ, ꯃꯔꯤ, ꯃꯉꯥ, ꯁ꯭ꯇꯦꯞ ꯃꯉꯥꯅꯦꯕꯀꯣ ꯑꯁꯤꯒꯤꯁꯦ꯫ ꯑꯁꯤꯒꯤ ꯔꯦꯛꯁꯦ ꯑꯩꯅ ꯀꯨꯏꯔꯕ ꯌꯥꯝ ꯄꯥꯝꯕ, ꯈꯪꯕ꯭ꯔꯥ? ꯑꯗꯨꯒ ꯂꯩꯕꯁꯦ ꯈꯨꯗꯣꯡ ꯆꯥꯗꯕ, ꯈꯨꯗꯣꯡ ꯆꯥꯗꯕ ꯍꯥꯏꯗꯤ ꯃꯅꯤꯄꯨꯔꯗ ꯆꯦꯜꯂꯦ, ꯑꯗꯨꯝ ꯀꯩ ꯍꯥꯏꯅꯤ, ꯇꯥꯡꯉꯤꯒ ꯈꯣꯠꯂꯤ ꯀꯥꯏꯅ ꯇꯧꯅ ꯑꯗꯨꯝ ꯂꯩꯌꯦꯕꯀꯣ꯫ ꯑꯗꯨꯒꯗꯤ ꯅꯍꯥꯟ ꯑꯩꯅ ꯖꯤꯔꯤꯒꯤ ꯕꯥꯎꯄꯨꯔꯥ ꯕꯖꯥꯔꯗꯒꯤꯅꯦ ꯑꯁꯤꯒꯤꯁꯦ ꯀꯣꯏꯊꯤ ꯊꯤꯔꯒ ꯗꯨꯀꯥꯟ ꯑꯃꯈꯛꯇꯪꯗ ꯂꯩꯔꯝꯃꯦꯕ꯫ ꯑꯗꯨꯒ ꯃꯥꯒꯤꯁꯦ, ꯑꯁꯤꯒꯤꯁꯦ ꯂꯤꯁꯤꯡ ꯑꯃꯒꯅꯦ, 1750 ꯇꯥꯔꯦ꯫ ꯃꯥꯒꯤ ꯃꯃꯜꯕꯨꯗꯤ 1800 ꯍꯥꯏꯕꯅꯦꯕꯀꯣ꯫ ꯑꯗꯨꯒ ꯌꯥꯗꯦ, ꯃꯣꯏ ꯃꯌꯥꯝ ꯈꯔ ꯇꯥꯎꯋꯦ, ꯂꯨꯄꯥ 100ꯐꯥꯎ ꯇꯥꯎꯖꯥꯗꯦ꯫ ꯀꯩꯒꯤꯅꯣ ꯍꯥꯏꯗꯤ ꯗꯨꯀꯥꯟ ꯃꯥ ꯃꯊꯣꯟꯇꯗ ꯌꯣꯜꯂꯦꯕ, ꯑꯇꯩ ꯑꯇꯣꯞꯄ ꯃꯐꯝꯗ ꯑꯃꯐꯥꯎ ꯌꯣꯟꯗꯦꯕꯀꯣ꯫ ꯑꯗꯩ ꯑꯃꯈꯛ ꯎꯠꯂꯛꯀꯦ꯫ ꯌꯦꯡꯉꯁꯦ, ꯁꯤ ꯖꯝꯕꯨ ꯕꯣꯛꯁꯅꯦ꯫ ꯁꯤꯒꯤꯁꯦ ꯖꯝꯕꯨ ꯕꯣꯛꯁ ꯍꯥꯏꯗ꯭ꯔꯅꯦ? ꯌꯦꯡꯊꯣꯛꯀꯦ꯫ ꯁꯤ ꯖꯝꯕꯨ ꯕꯣꯛꯁꯇꯤ ꯑꯁꯤꯒꯗꯤ ꯑꯃꯨꯛ ꯁꯤꯁꯤꯒ ꯆꯥꯕꯤ ꯄꯥꯟꯐꯝꯁꯨ ꯂꯩ, ꯎꯏꯔ ꯎꯏꯗꯦꯅ ꯁꯤ ꯆꯥꯕꯤ ꯄꯥꯟꯐꯝꯁꯨ ꯂꯩ꯫ ꯃꯈꯥꯗꯒꯤ ꯐꯥꯎꯕꯅꯦꯕ ꯁꯤꯁꯦ꯫ ꯁꯦ, ꯁꯨꯃꯥꯏꯅ ꯇꯧꯔꯒ ꯂꯣꯛ ꯍꯥꯡꯉꯦ꯫ ꯇꯧꯔꯁꯨ ꯑꯗꯨꯃꯥꯏꯅ ꯁꯦꯝ꯫ ꯑꯗꯣ ꯁꯨꯃꯥꯏꯅ ꯂꯣꯍꯥꯡꯉꯦ꯫ ꯑꯗꯒꯤ ꯁꯤ ꯑꯩ ꯍꯧꯖꯤꯛ ꯐꯥꯎꯗꯤ ꯀꯩꯁꯨꯝ ꯍꯥꯞꯇ꯭ꯔꯦꯕ꯫ ꯑꯗꯒꯤ ꯃꯥꯒꯤ ꯁꯤꯒꯁꯨ ꯂꯨꯁꯦ, ꯑꯁꯤꯒꯤ ꯃꯐꯝꯁꯤꯗꯁꯨ ꯁꯦꯜ ꯂꯩꯁꯦ꯫ ꯑꯗꯣ ꯁꯨꯃꯥꯏꯅ ꯇꯧꯔꯦ꯫ ꯑꯗꯩ ꯃꯥꯒꯤ ꯗꯤꯖꯥꯏꯟꯅ ꯁꯤꯅꯤꯁꯦ꯫ ꯗꯤꯖꯥꯏꯟꯗꯒꯤ ꯆꯀꯥ ꯑꯃ, ꯑꯅꯤ, ꯑꯍꯨꯝ, ꯆꯀꯥ ꯑꯍꯨꯝ ꯄꯥꯜꯂꯦꯗꯤ ꯑꯣꯏ ꯖꯦꯠꯇ ꯆꯀꯥ ꯑꯍꯨꯝ ꯑꯍꯨꯝ, ꯆꯀꯥ ꯇꯔꯨꯛꯅꯤꯅꯀꯣ꯫ ꯁꯦ ꯁꯨꯃꯥꯏꯅ ꯃꯥꯁꯦ ꯁꯨꯃꯥꯏꯅ ꯂꯣꯟꯁꯤꯟꯕꯤꯕ ꯌꯥꯏ꯫ ꯁꯤꯒꯤꯁꯦ ꯖꯤꯔꯤꯗꯒꯤ ꯂꯥꯛꯄ ꯃꯇꯝꯗ ꯑꯩ ꯌꯥꯝ ꯋꯥꯅ ꯄꯨꯔꯛꯑꯦ ꯁꯤꯒꯤꯁꯦ꯫ ꯂꯥꯏꯟ ꯒꯥꯔꯤ ꯆꯠꯄꯁꯦ ꯑꯃꯨꯛꯐꯥꯎ ꯆꯠꯆꯗ꯭ꯔꯤꯑꯕꯀꯣ꯫ ꯑꯗꯨꯝ ꯑꯩꯈꯣꯏ ꯅꯨꯄꯥꯒꯁꯨ ꯑꯗꯨꯝ ꯁ꯭ꯀꯨꯇꯤꯗ ꯈꯔ ꯆꯠ, ꯀꯩ ꯈꯔ ꯇꯧ, ꯑꯗꯨꯃꯥꯏꯅ ꯑꯗꯨꯝ ꯇꯧꯋꯦꯕ, ꯈꯪꯕ꯭ꯔꯥ? ꯑꯗꯣ ꯅꯍꯥꯟꯗꯤ ꯑꯩ ꯂꯥꯏꯐꯇ ꯑꯍꯥꯟꯕ ꯖꯤꯔꯤꯗꯒꯤ ꯁꯤꯜꯆꯔꯗ ꯂꯥꯏꯟ ꯒꯥꯔꯤꯗ ꯇꯣꯡꯉꯒ ꯂꯥꯛꯏ꯫ ꯑꯗꯨꯒꯩꯗꯨꯒꯁꯨ ꯑꯩꯅ ꯄꯣꯠꯁꯦ ꯄꯨꯔꯒ ꯂꯥꯛꯏꯅꯦ꯫ ꯌꯦꯡꯉꯣ, ꯑꯩ ꯀꯌꯥꯝ ꯉꯝꯈ꯭ꯔꯅꯣ ꯌꯦꯡꯉꯣ꯫ ꯑꯩ ꯄꯣꯠꯆꯩꯁꯦ ꯄꯨꯔꯒ ꯂꯥꯛꯏꯅꯦ꯫ ꯑꯗꯩ ꯃꯊꯛꯇ ꯑꯩꯈꯣꯏꯒꯤ ꯅꯪꯒꯟ ꯄꯣꯕꯤ ꯁꯥꯏꯠ ꯕꯦꯒ ꯑꯆꯧꯕ ꯑꯃꯁꯨ ꯌꯥꯎꯔꯤ꯫ ꯑꯗꯩ ꯏꯆꯥ ꯑꯅꯤꯁꯤꯒ, ꯑꯗꯒꯤ ꯑꯁꯤꯒꯤ ꯄꯣꯠꯁꯤꯝꯁꯨ, ꯑꯗꯒꯤ ꯖꯝꯕꯣ ꯕꯣꯛꯁꯁꯤꯝꯁꯨ, ꯌꯥꯝ ꯋꯥ ꯂꯥꯛꯑꯦꯀꯣ꯫ ꯑꯗꯨꯒ ꯂꯥꯛꯄ ꯃꯇꯝꯗ ꯒꯥꯔꯤꯗꯨꯒ ꯑꯩꯈꯣꯏꯒꯤ ꯏꯝꯐꯥꯜꯒꯤ ꯌꯨꯇꯨꯕꯔ ꯐꯥꯎꯔꯕ, ꯌꯥꯝ ꯐꯥꯎꯔꯕ, ꯌꯥꯝꯅ ꯆꯝꯕ ꯌꯨꯇꯨꯕꯔ ꯑꯃ ꯊꯦꯡꯅꯔꯛꯏ, ꯃꯣꯏꯔꯥꯡꯕ ꯈꯨꯃꯟ꯫ ꯑꯗꯨꯒꯤ ꯌꯨꯇꯨꯕꯔꯗꯣ ꯊꯦꯡꯅꯔꯛꯏ꯫ ꯑꯗꯣ ꯃꯥꯗꯣ ꯌꯥꯝ ꯆꯝꯃꯤ, ꯐꯩꯌꯦꯕꯀꯣ, ꯃꯤꯗꯣ ꯌꯥꯝ ꯐꯩꯌꯦꯕꯀꯣ꯫ ꯑꯗ ꯑꯩꯅ ꯋꯥꯔꯤ ꯁꯥꯟꯅꯔꯦ, ꯑꯩꯅ ꯍꯥꯏꯕ, "ꯅꯪꯗꯤ ꯃꯈꯥꯅꯤꯍꯦ, ꯅꯪ, ꯑꯩꯗꯤ ꯅꯪꯉꯣꯟꯗ ꯀꯩꯅꯣꯒ ꯀꯧꯔꯣꯏ, ꯏꯅꯥꯎ ꯍꯥꯏꯅ ꯀꯧꯒꯅꯤꯅ" ꯍꯥꯏꯕ, "ꯌꯥꯏ, ꯌꯥꯏ"ꯅ ꯍꯥꯏꯕ, ꯈꯪꯕ꯭ꯔꯥ? ꯈꯨꯐ ꯑꯃꯅꯤꯕꯣ ꯃꯤꯗꯣ꯫ ꯑꯗꯨꯃꯥꯏꯅ ꯍꯥꯏꯗꯤ ꯃꯥꯗꯤ ꯐꯥꯎꯔꯕꯅꯦꯕ, ꯃꯌꯥꯝ ꯐꯥꯎꯔꯕꯅꯦꯕꯀꯣ꯫ ꯃꯥ ꯑꯗꯨꯃꯥꯏꯅ ꯆꯝꯃꯝꯒꯅꯤ ꯍꯥꯏꯕ ꯑꯩꯅ ꯊꯥꯖꯗꯕꯀꯣ꯫ ꯑꯗꯣ ꯃꯥꯒ ꯐꯪꯅꯔꯦ, ꯃꯥꯒ ꯐꯪꯅꯔꯦ ꯍꯥꯏꯗꯤ ꯒꯥꯔꯤꯗꯨꯒꯅꯦ ꯑꯩꯅ ꯇꯣꯡꯉꯛꯏꯕ ꯁꯨꯃꯣꯗꯨꯒ ꯃꯥ ꯀꯩꯒ ꯄꯨꯟꯅ, ꯍꯥꯏꯗꯤ ꯑꯩꯈꯣꯏ ꯄꯨꯟꯅ ꯇꯣꯡꯃꯤꯟꯅꯔꯛꯏꯕꯀꯣ꯫ ꯑꯗꯣ ꯃꯥꯁꯨ ꯑꯩꯉꯣꯟꯗ, ꯍꯥꯏꯗꯤ ꯑꯩꯅ ꯃꯥꯒ ꯂꯣꯏꯅꯅ ꯁꯣꯔꯠ ꯚꯤꯗꯤꯑꯣ ꯃꯆꯥ ꯑꯃ ꯅꯝꯃꯤ꯫ ꯑꯗꯨꯒꯤ ꯁꯣꯔꯠ ꯚꯤꯗꯤꯑꯣꯗꯣ ꯑꯩꯅ ꯆꯦꯅꯦꯜꯗꯁꯨ ꯑꯩꯅ ꯍꯥꯞꯆꯈ꯭ꯔꯕꯅꯤ꯫ ꯎꯕꯤꯗꯕ ꯃꯤ ꯌꯥꯎꯔꯒꯁꯨ ꯌꯦꯡꯕꯤꯌꯨ ꯑꯩꯒꯤ ꯚꯤꯗꯤꯑꯣꯗꯣ꯫ ꯑꯗꯨꯒꯤ ꯑꯩꯅ ꯑꯁꯥꯡꯕ ꯚꯤꯗꯤꯑꯣ ꯑꯩꯈꯣꯏꯒꯤ ꯑꯩꯅ ꯖꯤꯔꯤꯒꯤ ꯕꯥꯎꯄꯨꯔꯥ ꯕꯖꯥꯔꯗꯒꯤ ꯀꯩꯀꯩ ꯂꯩꯔꯛꯄ ꯀꯣꯇꯦꯛ ꯀꯣꯔꯥꯡ ꯃꯌꯥꯝ ꯑꯃ ꯌꯣꯜꯂꯦꯕꯀꯣ, ꯑꯗ ꯏꯃꯥ ꯀꯩꯊꯦꯜꯗꯅꯦꯀꯣ, ꯑꯗꯨꯒꯤꯗꯨꯁꯨ ꯎꯠꯂꯛꯀꯦ꯫ ꯑꯗꯒꯤ ꯑꯗꯨꯒꯤꯗꯨꯁꯨ, ꯑꯗꯒꯤ ꯏꯃꯥ ꯀꯩꯊꯦꯜꯗꯀꯣ, ꯑꯗꯨꯒꯤꯗꯨꯁꯨ, ꯑꯗꯒꯤ ꯐꯔꯅꯤꯆꯔ ꯌꯣꯟꯐꯝ, ꯐꯤ ꯌꯣꯟꯐꯝ, ꯄꯨꯝꯅꯃꯛ ꯊꯨꯡꯈ꯭ꯔꯦ꯫ ꯑꯗꯨꯒꯤ ꯚꯤꯗꯤꯑꯣ ꯑꯃ ꯑꯩꯅ ꯁꯦꯝꯃꯦꯕꯀꯣ, ꯁꯦꯝꯕꯗꯣ ꯑꯩ ꯏꯗꯤꯠ ꯇꯧꯕ ꯂꯣꯏꯗ꯭ꯔꯤ꯫ ꯑꯩꯉꯣꯟꯗ ꯃꯇꯝ ꯐꯪꯗꯦ, ꯑꯉꯥꯡꯒꯤ ꯑꯦꯛꯖꯥꯝꯒ ꯀꯔꯤꯒ ꯇꯧꯕꯗ ꯑꯩꯉꯣꯟꯗ ꯃꯇꯝꯗꯣ ꯈꯔ ꯋꯥꯠꯂꯦꯕ꯫ ꯑꯗꯨꯅ ꯑꯗꯨꯒꯤ ꯃꯇꯝꯗꯣ ꯐꯪꯕ ꯋꯥꯠꯄꯅꯦ, ꯚꯤꯗꯤꯑꯣꯗꯣ ꯁꯦꯝꯕ ꯉꯝꯗꯦ꯫ ꯑꯗꯣ ꯃꯌꯥꯝ, ꯑꯗꯩ ꯀꯩ ꯍꯥꯏꯒꯅꯤ, ꯑꯩ ꯍꯧꯖꯤꯛ ꯊꯔꯣꯏ ꯆꯠꯄꯅꯤ ꯃꯌꯥꯝ, ꯊꯔꯣꯏ ꯆꯠꯄꯒ ꯊꯔꯣꯏ ꯊꯣꯡꯉꯅꯤ꯫ ꯑꯗꯣ ꯊꯔꯣꯏ ꯊꯣꯡꯕꯒꯤ ꯔꯦꯗꯤ ꯇꯧꯔꯁꯤ, ꯆꯠꯂꯁꯤ꯫ ꯑꯗꯨ ꯃꯌꯥꯝ, ꯑꯩꯅ ꯅꯍꯥꯟ ꯖꯤꯔꯤꯗꯒꯤ ꯁꯤꯝꯁꯨ ꯂꯩꯔꯁꯦ꯫ ꯀꯥꯆꯞ ꯇꯤꯛ ꯇꯤꯛ꯫ ꯀꯥꯆꯞꯁꯦ꯫ ꯑꯩꯗꯣ ꯀ꯭ꯋꯥ ꯆꯥꯗꯦꯕꯀꯣ, ꯑꯗꯨꯒ ꯍꯧꯖꯤꯛꯇꯤ ꯈꯔ ꯍꯥꯏꯅ ꯆꯥꯔꯦ, ꯑꯃꯗꯁꯨ ꯑꯃꯗꯁꯨ ꯃꯤꯈꯨꯟ ꯃꯌꯥꯝ ꯆꯠꯂꯕꯅꯤꯅꯦ, ꯀ꯭ꯋꯥꯗꯣ ꯈꯔ ꯆꯥꯔꯦ꯫ ꯑꯗꯨꯅ ꯑꯩꯅ ꯊꯔꯣꯏ ꯂꯩꯕꯗꯣ ꯑꯁꯤ ꯊꯔꯣꯏ ꯆꯞꯅꯕ ꯀꯥꯆꯞꯇꯣ ꯂꯩꯇꯕꯅꯤꯅ ꯑꯁꯤ ꯂꯩꯔꯦ꯫ ꯑꯁꯤꯅ ꯍꯧꯖꯤꯛ ꯊꯔꯣꯏ ꯆꯞꯄꯅꯤ, ꯊꯔꯣꯏꯗꯣ ꯂꯣꯏꯔꯦ꯫ ꯑꯗꯣ ꯃꯌꯥꯝ, ꯑꯩꯅ ꯍꯧꯖꯤꯛ ꯊꯣꯡꯗꯣꯏꯕ ꯊꯔꯣꯏꯁꯦ ꯁꯤꯅꯤꯁꯦ꯫ ꯁꯦ, ꯊꯔꯣꯏ ꯅꯤꯡꯒꯥꯏꯕꯤ꯫ ꯁꯤ ꯊꯣꯡꯗꯣꯏꯅꯤ, ꯑꯩꯒꯤ ꯆꯞꯄꯅꯤ꯫ ꯁꯤ ꯀꯥꯆꯞꯁꯤ ꯅꯍꯥꯟ ꯂꯩꯔꯛꯄ ꯃꯇꯝ ꯆꯥꯔꯤꯅꯤꯀꯣ꯫ ꯁꯤꯗꯤ ꯆꯞꯄꯅꯤ꯫ ꯃꯌꯥꯝ, ꯑꯩꯒꯤ ꯊꯔꯣꯏ ꯆꯞꯅ ꯂꯣꯏꯔꯦ꯫ ꯁꯤꯗ ꯂꯩꯔꯦ ꯑꯩꯒꯤ ꯊꯔꯣꯏꯗꯣ꯫ ꯆꯞꯅ ꯂꯣꯏꯔꯦ ꯊꯔꯣꯏꯁꯦ꯫ ꯁꯤ ꯆꯥꯝꯊꯣꯛꯑꯅꯤ꯫ ꯏꯁꯤꯡ ꯂꯥꯛꯇꯦ, ꯑꯗꯨꯅ ꯁꯤꯒꯤ ꯒꯥꯔꯤꯗ ꯂꯩꯕ ꯏꯁꯤꯡꯗꯣ ꯑꯗꯨ ꯍꯩꯖꯤꯜꯂꯒ ꯆꯥꯝꯃꯤꯅꯤ꯫ ꯆꯥꯃꯁ 1 ꯍꯥꯞꯄꯅꯤ꯫ ꯏꯁꯤꯡꯁꯦ ꯌꯥꯝꯅ ꯍꯥꯞꯇꯕ, ꯁꯨꯃꯥꯏꯅ ꯇꯥꯛꯂꯤ ꯇꯥꯛꯂꯤ ꯇꯧꯅ ꯍꯥꯞꯄ꯫ ꯍꯋꯥꯏ ꯃꯔꯨꯁꯨ ꯈꯔ ꯂꯩꯔꯛꯏ꯫ ꯑꯩꯅ ꯉꯔꯥꯡ ꯍꯋꯥꯏ ꯃꯔꯨꯁꯨ ꯈꯔ ꯂꯩꯔꯤ, ꯁꯤ ꯍꯋꯥꯏ ꯃꯔꯨꯁꯨ ꯍꯥꯞꯀꯅꯤ꯫ ꯁꯤꯒꯤ ꯄꯇꯤꯁꯦꯁꯤꯅ ꯊꯔꯣꯏꯁꯦ ꯃꯃꯥꯏ ꯑꯃꯃꯝꯇ ꯂꯧꯊꯣꯛꯇꯣꯏꯅꯤ꯫ ꯑꯂꯨꯁꯦ ꯂꯧꯊꯣꯛꯑꯅꯤ꯫ ꯁꯤ ꯑꯂꯨ ꯁꯤ ꯂꯧꯊꯣꯛꯄꯤꯔꯅꯤ꯫ ꯁꯥꯕꯅꯤꯅ ꯄꯥꯏꯕ ꯉꯝꯈꯤꯔꯣꯏꯕ, ꯁꯨꯃꯥꯏꯅ ꯑꯗꯨꯝ ꯆꯥꯡꯁꯦ ꯑꯍꯥꯟꯕꯒꯤ꯫ ꯋꯥꯊꯤ ꯉꯥꯡꯕꯖꯥꯠꯅꯦ ꯅꯪꯁꯨ꯫ ꯑꯩꯒꯤ ꯊꯔꯣꯏꯁꯦ ꯃꯃꯥꯏ ꯂꯧꯊꯣꯛꯑꯒ ꯁꯤ ꯃꯈꯥꯗ ꯇꯥꯎ ꯌꯥꯗꯦ, ꯑꯗꯨꯅ ꯃꯃꯥꯏ ꯂꯧꯊꯣꯛꯑꯒ ꯁꯤꯈꯩꯁꯦ ꯏꯁꯤꯡꯗ ꯖꯨꯛ ꯖꯨꯛ ꯂꯨꯞꯁꯟꯒꯦ꯫ ꯃꯃꯥꯏꯁꯦ ꯏꯁꯤꯡꯁꯤꯒ ꯂꯩꯍꯧꯅꯕ꯫ ꯈꯪꯉꯕꯣ? ꯑꯩꯈꯣꯏ ꯅꯨꯄꯥ ꯊꯣꯡꯕ ꯂꯣꯏꯗ꯭ꯔꯤ, ꯃꯃꯥꯏ ꯂꯧꯊꯣꯛꯏꯅꯦ ꯍꯧꯖꯤꯛ꯫ ꯑꯩꯈꯣꯏ ꯅꯨꯄꯥ ꯕꯣꯜ ꯂꯥꯛꯏ꯫ ꯐꯖꯕ꯭ꯔꯥ? ꯐꯖꯕ꯭ꯔꯣ? ꯑꯁꯤꯒꯤꯁꯦ ꯃꯃꯥꯏꯁꯦ ꯁꯨꯃꯥꯏꯅ ꯂꯧꯊꯣꯛꯑꯒꯅꯦꯀꯣ, ꯀꯩꯅꯣ ꯇꯧ ꯌꯥꯗꯦ, ꯑꯗꯨꯒ ꯑꯩꯅ ꯏꯁꯤꯡꯁꯦ ꯇꯧꯔꯒ ꯏꯁꯤꯡꯁꯦ ꯖꯨꯞ ꯖꯨꯞ ꯂꯨꯞꯁꯜꯂꯤꯅꯤ ꯁꯨꯃꯥꯏꯅ, ꯅꯠꯇ꯭ꯔꯒꯗꯤ ꯇꯥꯎ ꯌꯥꯗꯦꯕ꯫ ꯊꯔꯣꯏ ꯊꯣꯡꯕꯁꯦ ꯌꯥꯝ ꯀꯨꯏꯅ ꯆꯪꯉꯦꯕ, ꯃꯤꯅꯣ ꯌꯥꯝ ꯀꯜꯂꯤ ꯊꯔꯣꯏ ꯊꯣꯡꯕꯁꯦ꯫ ꯑꯩꯈꯣꯏꯗꯤ ꯑꯉꯥꯡ ꯆꯥꯎꯕꯅꯤꯅ ꯁꯦ ꯃꯃꯥꯏꯁꯦ ꯂꯧꯊꯣꯛꯄꯒꯤ ꯃꯊꯧ ꯇꯥꯏꯌꯦꯕ꯫ ꯑꯗꯣ ꯃꯃꯥꯏꯁꯦ ꯂꯧꯊꯣꯛꯇ꯭ꯔꯒꯁꯨ ꯑꯗꯨꯝ ꯌꯥꯏ, ꯈꯥꯡ ꯑꯁꯥꯕꯗ ꯉꯧꯕ ꯃꯇꯝꯗ ꯃꯃꯥꯏꯁꯦ ꯑꯗꯨꯝ ꯀꯦꯟꯕꯅꯦꯕ꯫ ꯑꯗꯣ ꯑꯩꯗꯤ ꯃꯃꯥꯏꯁꯦ ꯂꯧꯊꯣꯛꯑꯅꯤ꯫ ꯃꯃꯥꯏꯁꯦ ꯃꯌꯥꯝ ꯀꯦꯟꯕꯁꯨ ꯌꯥꯎꯔꯦ꯫ ꯑꯩꯗꯤ ꯊꯔꯣꯏ ꯃꯃꯥꯏ ꯂꯧꯊꯣꯛꯄ ꯂꯣꯏꯔꯦ꯫ ꯁꯤ ꯍꯋꯥꯏ ꯃꯔꯨꯗꯣ ꯁꯤꯒ ꯂꯩꯔꯦ꯫ ꯑꯗꯒꯤ ꯊꯔꯣꯏ ꯃꯃꯥꯏꯗꯨꯅ ꯁꯤ ꯀꯌꯥꯝ ꯌꯥꯝꯕꯅꯣ ꯌꯦꯡꯉꯨ꯫ ꯊꯔꯣꯏ ꯃꯃꯥꯏꯁꯦ ꯑꯁꯤ ꯂꯣꯏ ꯂꯧꯊꯣꯛꯄ ꯂꯣꯏꯔꯦ꯫ ꯑꯗꯣ ꯑꯃꯨꯛ ꯆꯥꯝꯊꯣꯛꯑꯅꯤ꯫ ꯊꯔꯣꯏꯅ ꯁꯤꯒ ꯂꯩꯔꯦ꯫ ꯑꯃꯨꯛ ꯆꯥꯝꯊꯣꯛꯑꯅꯤ꯫ ꯆꯦꯡꯅ ꯑꯅꯤꯔꯛ ꯑꯍꯨꯝꯂꯛ ꯆꯥꯝꯊꯣꯛꯑꯅꯤ ꯁꯤꯒꯤꯁꯦ꯫ ꯄꯨꯝꯅꯃꯛ ꯂꯣꯏꯔꯦ, ꯔꯦꯗꯤ ꯑꯣꯏꯅ ꯂꯣꯏꯔꯦ꯫ ꯊꯣꯡꯉꯅꯤ ꯍꯧꯖꯤꯛ꯫ ꯁꯤꯗ ꯂꯩꯔꯦ ꯑꯩꯒꯤ ꯊꯔꯣꯏ ꯊꯣꯡꯕꯒꯤ ꯃꯆꯜꯁꯤꯡꯗꯣ꯫ ꯑꯁꯤꯅ ꯊꯔꯣꯏꯅꯤ꯫ ꯊꯔꯣꯏꯁꯦ ꯑꯩꯅ ꯀꯥꯝꯅ ꯂꯣꯏꯔꯦ, ꯀꯥꯝꯃꯒ ꯃꯃꯥꯏ ꯂꯧꯊꯣꯛꯅ ꯂꯣꯏꯔꯦ꯫ ꯑꯗꯒꯤ ꯁꯤꯅ ꯑꯥꯂꯨ, ꯂꯣꯀꯦꯜꯒꯤ ꯑꯥꯂꯨꯅꯤ꯫ ꯑꯁꯤꯗꯤ ꯑꯩꯅ ꯑꯗꯨꯝ ꯄꯨꯝ ꯄꯨꯝꯅ ꯊꯔꯣꯏꯁꯦ ꯁꯤꯗꯤ ꯀꯨꯏꯅ ꯀꯥꯝꯕꯅꯤꯅꯅꯦ, ꯀꯥꯏꯗꯅꯕ ꯍꯥꯏꯅ ꯑꯩꯅ ꯑꯥꯂꯨꯁꯦ ꯄꯨꯝ ꯄꯨꯝꯅ ꯑꯗꯨꯝ ꯍꯥꯞꯆꯤꯜꯂꯦ꯫ ꯑꯗꯒꯤ ꯁꯤꯅ ꯀꯣꯂꯤ-ꯍꯋꯥꯏꯅꯤ꯫ ꯑꯩꯅ ꯉꯁꯥꯏ ꯑꯥꯂꯨꯒ ꯊꯔꯣꯏꯒ ꯀꯥꯃꯤꯟꯅꯈꯤꯕꯗꯣ, ꯑꯗꯣ ꯊꯔꯣꯏꯗꯣ ꯃꯃꯥꯏ ꯂꯧꯊꯣꯛꯄ ꯃꯇꯝꯗ ꯀꯣꯂꯤ-ꯍꯋꯥꯏꯁꯨ ꯑꯗꯨꯝ ꯊꯣꯛꯂꯛꯑꯦ꯫ ꯑꯁꯤꯒꯅ ꯎꯇꯣꯡꯉꯥ, ꯎꯇꯣꯡꯉꯥꯁꯦ ꯌꯨꯝꯒꯤ ꯎꯇꯣꯡꯉꯥ ꯑꯁꯨꯕꯗꯨꯅꯤ, ꯂꯣꯀꯦꯜꯒꯤ ꯎꯇꯣꯡꯉꯥꯗꯨꯅꯤ꯫ ꯑꯁꯤꯒꯅ ꯁꯤꯡ ꯈꯔ ꯂꯩꯔꯦ꯫ ꯑꯁꯤꯅ ꯍꯜꯗꯤꯅꯤ, ꯍꯥꯏꯗꯤ ꯌꯥꯏꯉꯪ꯫ ꯑꯁꯤꯅ ꯄꯥꯁꯄꯨꯔꯣꯟ, ꯑꯋꯥ ꯐꯗꯤꯒꯣꯝ, ꯆꯅꯝ, ꯑꯗꯒꯤ ꯖꯤꯔꯥ ꯄꯥꯎꯗꯔ, ꯃꯣꯔꯣꯛ ꯑꯁꯨꯕ, ꯇꯤꯜꯍꯧ, ꯊꯥꯎ, ꯇꯦꯖꯄꯇꯥ, ꯊꯨꯝ꯫ ꯑꯗꯩꯗꯤ ꯍꯧꯖꯤꯛ ꯑꯩꯈꯣꯏ ꯊꯣꯡꯕ ꯍꯧꯔꯁꯤ꯫ ꯑꯩ ꯍꯧꯖꯤꯛ ꯈꯥꯡ ꯊꯥꯡꯒꯠꯂꯅꯤ꯫ ꯈꯥꯡ ꯊꯥꯡꯒꯠꯂꯦ꯫ ꯑꯁꯤꯒꯤ ꯊꯔꯣꯏꯁꯦ ꯍꯥꯟꯅ ꯈꯥꯡ ꯑꯁꯥꯕꯗ ꯉꯧꯔꯒꯦ꯫ ꯊꯔꯣꯏꯁꯦ ꯍꯥꯟꯅ ꯉꯧꯔꯦ꯫ ꯑꯗꯨꯒ ꯃꯈꯨꯝ ꯉꯥꯏꯍꯥꯛ ꯀꯨꯞꯁꯜꯂꯅꯤ ꯁꯨꯃꯥꯏꯅ꯫ ꯊꯨꯝ ꯈꯔ ꯍꯥꯞꯄꯅꯤ꯫ ꯊꯔꯣꯏ ꯊꯣꯡꯕꯁꯦ ꯃꯥꯒꯤ ꯃꯅꯨꯡꯗ ꯀꯩꯅꯣꯗꯣ, ꯃꯆꯟꯗꯣ, ꯍꯥꯏꯗꯤ ꯃꯁꯂꯥ ꯑꯣꯏꯅ ꯆꯪꯅꯕꯒꯤꯅꯦꯕ ꯈꯥꯡ ꯑꯁꯥꯕꯗ ꯉꯧꯔꯤꯁꯦ꯫ ꯑꯗꯣ ꯊꯨꯝ ꯈꯔ ꯍꯥꯞꯄꯅꯤ꯫ ꯃꯥꯒꯤ ꯃꯌꯥ ꯃꯅꯨꯡꯗꯅꯦ ꯆꯪꯅꯕꯒꯤ꯫ ꯃꯁꯂꯥꯒꯤ ꯆꯪꯉꯗꯤ ꯍꯣꯔꯦꯟ ꯆꯨꯞꯄꯗ ꯍꯥꯎꯋꯤꯅ꯫ ꯑꯗꯒꯤ ꯌꯥꯏꯉꯪ ꯈꯤꯇꯪ ꯍꯥꯞꯄꯅꯤ꯫ ꯌꯥꯝꯅꯗꯤ ꯅꯠꯇꯕꯗ ꯈꯤꯇꯪ ꯈꯤꯇꯪ꯫ ꯑꯗꯒꯤ ꯖꯤꯔꯥ ꯈꯤꯇꯪ ꯍꯥꯞꯄꯅꯤ꯫ ꯃꯣꯔꯣꯛꯁꯦ ꯈꯤꯇꯪ ꯍꯥꯞꯀꯦ꯫ ꯑꯩꯒꯤꯗꯤ ꯑꯉꯥꯡꯗꯣ ꯍꯣꯔꯦꯟ ꯃꯣꯔꯣꯛ ꯆꯥꯕ ꯉꯝꯃꯣꯏꯕ, ꯑꯗꯨꯅ ꯑꯩ ꯃꯣꯔꯣꯛꯁꯦ ꯈꯤꯇꯪ ꯍꯥꯞꯀꯦ꯫ ꯍꯧꯖꯤꯛ ꯑꯃꯨꯛ ꯉꯧꯔꯅꯤ꯫ ꯑꯁꯤꯗ ꯑꯩ ꯊꯥꯎꯁꯨ ꯍꯥꯞꯇꯦ, ꯊꯣꯡꯉꯥꯁꯨ ꯍꯥꯞꯇꯦ, ꯍꯧꯖꯤꯛ ꯏꯁꯤꯡ ꯍꯥꯞꯇꯦ꯫ ꯉꯥꯏꯍꯥꯛꯀ ꯃꯈꯨꯝ ꯀꯨꯞꯁꯜꯂꯒꯦ꯫ ꯑꯗꯨ ꯀꯪꯉꯦ ꯊꯔꯣꯏꯁꯦ ꯂꯧꯊꯣꯛꯄ ꯌꯥꯔꯅꯤ꯫ ꯍꯧꯖꯤꯛ ꯑꯃꯨꯛ ꯈꯥꯡ ꯊꯥꯡꯒꯠꯂꯦ꯫ ꯁꯤꯒꯤ ꯃꯆꯜꯁꯤꯡꯁꯤꯅꯤ ꯍꯧꯖꯤꯛ ꯍꯥꯞꯇꯣꯏꯁꯦ꯫ ꯁꯤꯒꯤ ꯊꯥꯎꯁꯦ ꯍꯥꯞꯄꯅꯤ꯫ ꯇꯤꯜꯍꯧꯗꯣ ꯍꯥꯞꯄꯅꯤ꯫ ꯆꯅꯝ ꯑꯃꯨꯛ ꯍꯥꯞꯄꯅꯤ꯫ ꯁꯤꯡꯗꯣ, ꯁꯤꯡ ꯍꯥꯞꯄꯅꯤ, ꯄꯥꯁꯄꯨꯔꯣꯟ ꯍꯥꯞꯄꯅꯤ꯫ ꯎꯇꯣꯡꯉꯥ ꯑꯩꯅ ꯉꯁꯥꯏ, ꯊꯔꯣꯏ ꯊꯣꯡꯕꯗꯗꯤ ꯎꯇꯣꯡꯉꯥ ꯆꯪꯉꯤꯅ, ꯑꯗꯣ ꯉꯁꯥꯏ ꯎꯇꯣꯡꯉꯥꯗꯣ ꯁꯤꯗ ꯑꯗꯨꯝ ꯍꯥꯞꯆꯤꯜꯂꯅꯤ꯫ ꯇꯦꯖꯄꯇꯥꯁꯨ ꯍꯥꯞꯄꯅꯤ꯫ ꯍꯧꯖꯤꯛ ꯑꯩꯅ ꯉꯧꯈꯤꯕ ꯊꯔꯣꯏꯗꯣ ꯁꯤꯗ ꯍꯩꯖꯤꯜꯂꯅꯤ꯫ ꯌꯥꯝ ꯀꯨꯏꯅ ꯉꯧꯔꯔꯣꯏ, ꯉꯁꯥꯏꯒꯤ ꯊꯔꯣꯏꯗꯣ ꯉꯧꯈ꯭ꯔꯕꯅꯤꯅ꯫ ꯍꯧꯖꯤꯛ ꯑꯥꯂꯨꯗꯣ ꯍꯥꯞꯄꯅꯤ꯫ ꯑꯥꯂꯨꯗꯣ ꯑꯩꯅ ꯁꯨꯃꯥꯏꯅ ꯊꯨꯒꯥꯏꯔꯦ꯫ ꯁꯤ ꯄꯣꯂꯣꯋꯥꯏꯁꯤꯗꯤ ꯉꯥꯏꯍꯥꯛ ꯂꯩꯔꯒ ꯍꯥꯞꯀꯦ, ꯑꯗꯨ ꯃꯨꯜꯂꯕꯅꯤꯅ ꯑꯣꯏꯈ꯭ꯔꯅꯤ꯫ ꯁꯤ ꯄꯣꯂꯣꯋꯥꯏꯁꯤ ꯉꯥꯏꯍꯥꯛ ꯂꯩꯔ ꯍꯥꯞꯀꯦ꯫ ꯍꯧꯖꯤꯛ ꯑꯁꯤꯗ ꯍꯥꯞꯀꯗꯕ ꯊꯨꯝ, ꯃꯣꯔꯣꯛ, ꯀꯔꯤ ꯀꯔꯥꯡꯗꯣ ꯂꯣꯏꯅ ꯍꯥꯞꯆꯤꯜꯂꯅꯤ꯫ ꯑꯁꯤꯅ ꯖꯤꯔꯥ, ꯖꯤꯔꯥꯁꯦ ꯈꯤꯇꯪ ꯍꯥꯞꯀꯦ, ꯍꯣꯔꯦꯟ ꯊꯥꯡꯗꯔꯝꯗꯥꯏꯗ ꯑꯃꯨꯛ ꯖꯤꯔꯥ ꯈꯔ ꯍꯥꯞꯀꯦ꯫ ꯌꯥꯏꯉꯪ ꯁꯤꯗꯤ ꯂꯣꯏ ꯍꯩꯖꯤꯟꯈ꯭ꯔꯅꯤ꯫ ꯍꯋꯥꯏꯁꯦ ꯑꯃꯨꯛ ꯍꯥꯞꯆꯤꯜꯂꯒꯦ꯫ ꯏꯁꯤꯡ ꯍꯥꯞꯄꯅꯤ꯫ ꯏꯁꯤꯡꯁꯨ ꯍꯥꯞꯅ ꯂꯣꯏꯔꯦ꯫ ꯍꯧꯖꯤꯛ ꯉꯥꯏꯍꯥꯛ ꯃꯈꯨꯝ ꯀꯨꯞꯁꯤꯜꯂꯒ ꯁꯧꯍꯜꯂꯅꯤ꯫ ꯖꯤꯔꯥ ꯈꯔ ꯂꯤꯛꯅ ꯍꯥꯞꯈꯤꯕꯗꯣ ꯑꯃꯨꯛ ꯖꯤꯔꯥꯁꯦ ꯈꯤꯇꯪ ꯈꯛ ꯑꯃꯨꯛ ꯍꯥꯞꯄꯅꯤ꯫ ꯑꯗꯣ ꯑꯉꯥꯡꯁꯦ ꯑꯩ ꯖꯤꯔꯥ ꯌꯥꯝ ꯄꯤꯖꯗꯦꯕ, ꯑꯗꯣ ꯈꯔ ꯈꯛ ꯑꯃꯨꯛ ꯊꯝꯃꯤ ꯑꯩꯒꯤ ꯑꯃꯨꯛ ꯇꯣꯉꯥꯟꯅ ꯍꯥꯞꯄꯒꯤ꯫ ꯑꯋꯥ ꯐꯗꯤꯒꯣꯝ ꯑꯁꯤ ꯈꯤꯇꯪ ꯆꯥꯏꯁꯤꯜꯂꯅꯤ꯫ ꯑꯩ ꯍꯧꯖꯤꯛ ꯑꯉꯥꯡꯒꯤ ꯊꯔꯣꯏ ꯊꯣꯡꯕꯁꯦ ꯈꯔ ꯈꯥꯏꯗꯣꯛꯈ꯭ꯔꯅꯤ꯫ ꯁꯤꯗ ꯑꯩ ꯍꯧꯖꯤꯛ ꯍꯥꯞꯄꯅꯤ꯫ ꯖꯤꯔꯥ ꯑꯃꯨꯛ ꯍꯥꯞꯄꯅꯤ꯫ ꯑꯉꯥꯡ ꯂꯩꯕꯅꯤꯅ ꯀꯩꯅꯣ ꯇꯧꯕ, ꯊꯣꯡ ꯊꯥꯛꯄꯁꯦ ꯌꯥꯝꯅ ꯃꯤꯅꯤꯠ ꯆꯪꯉꯦꯕ꯫ ꯑꯉꯥꯡꯒꯤꯁꯨ ꯈꯥꯏꯗꯣꯛ, ꯑꯗꯒꯤꯗꯤ ꯑꯩꯒꯤ ꯑꯃꯨꯛ ꯈꯥꯏꯗꯣꯛ ꯇꯧꯕꯅꯤꯅ ꯈꯔ ꯆꯤꯜꯂꯦ ꯊꯣꯡꯕ ꯊꯕꯛꯁꯦ꯫ ꯑꯉꯥꯡꯗꯣ ꯃꯣꯔꯣꯛ ꯆꯥꯕ ꯉꯝꯗꯦ, ꯑꯗꯨꯅ ꯃꯥꯒꯤꯁꯨ ꯈꯥꯏꯗꯣꯛꯏꯕ꯫ ꯑꯗꯣ ꯍꯧꯖꯤꯛ ꯑꯋꯥ ꯐꯗꯤꯒꯣꯝ ꯍꯥꯞꯆꯤꯜꯂꯅꯤ꯫ ꯂꯣꯏꯔꯦ ꯑꯩꯒꯤ ꯊꯔꯣꯏ ꯊꯣꯡꯕ꯫ ꯑꯗꯣ ꯃꯌꯥꯝꯁꯨ ꯊꯔꯣꯏ ꯊꯣꯡꯕ ꯆꯥꯕꯤꯌꯨ꯫ ꯕꯥꯏ ꯕꯥꯏ꯫